ꯑꯄꯪꯕ ꯇꯥꯎꯗꯨꯅ ꯂꯩꯔꯦ ꯑꯩꯗꯤ ꯂꯦꯞꯄ ꯅꯥꯏꯗ꯭ꯔꯕ ꯏꯁꯤꯡꯗ ꯇꯤꯟꯗꯨꯅ ꯃꯥꯡꯂꯅꯤ ꯑꯩꯍꯥꯛꯇꯤ ꯍꯥꯏ ꯍꯥꯏ ꯄꯨꯛꯅꯤꯡ ꯑꯄꯪꯕ ꯍꯥꯏ ꯍꯥꯏ ꯄꯨꯛꯅꯤꯡ ꯑꯄꯪꯕ ꯇꯥꯎꯗꯨꯅ ꯂꯩꯔꯦ ꯑꯩꯗꯤ ꯂꯦꯞꯄ ꯅꯥꯏꯗ꯭ꯔꯕ ꯏꯁꯤꯡꯗ ꯇꯤꯟꯗꯨꯅ ꯃꯥꯡꯂꯅꯤ ꯑꯩꯍꯥꯛꯇꯤ ꯍꯥꯏ ꯍꯥꯏ ꯄꯨꯛꯅꯤꯡ ꯑꯄꯪꯕ ꯅꯞꯁꯥꯅꯤꯒꯤ ꯏꯄꯥꯛꯅꯤꯗ ꯄꯨꯛꯅꯤꯡ ꯅꯪꯅ ꯇꯧꯔꯤꯕꯗꯣ ꯅꯞꯁꯥꯅꯤꯒꯤ ꯏꯄꯥꯛꯅꯤꯗ ꯄꯨꯛꯅꯤꯡ ꯅꯪꯅ ꯇꯧꯔꯤꯕꯗꯣ ꯂꯥꯟꯗꯕꯗꯤ ꯌꯥꯔꯣꯏꯗꯧꯔꯤ ꯈꯪꯗꯅ ꯂꯥꯟꯕꯗꯤ ꯌꯥꯔꯣꯏꯗ ꯂꯥꯟꯗꯕꯗꯤ ꯌꯥꯔꯣꯏꯗꯧꯔꯤ ꯈꯪꯗꯅ ꯂꯥꯟꯕꯗꯤ ꯌꯥꯔꯣꯏꯗ ꯍꯥꯏ ꯍꯥꯏ ꯄꯨꯛꯅꯤꯡ ꯑꯄꯪꯕ ꯇꯥꯎꯗꯨꯅ ꯂꯩꯔꯦ ꯑꯩꯗꯤ ꯂꯦꯞꯄ ꯅꯥꯏꯗ꯭ꯔꯕ ꯏꯁꯤꯡꯗ ꯇꯤꯟꯗꯨꯅ ꯃꯥꯡꯂꯅꯤ ꯑꯩꯍꯥꯛꯇꯤ ꯍꯥꯏ ꯍꯥꯏ ꯄꯨꯛꯅꯤꯡ ꯑꯄꯪꯕ ꯏꯄꯥꯛꯇꯨꯒꯤ ꯍꯧꯔꯛꯐꯝ ꯅꯥꯞꯁꯥ ꯍꯥꯏꯅ ꯀꯧꯕꯅꯤ ꯏꯄꯥꯛꯇꯨꯒꯤ ꯍꯧꯔꯛꯐꯝ ꯅꯥꯞꯁꯥ ꯍꯥꯏꯅ ꯀꯧꯕꯅꯤ ꯖꯃꯤꯟꯗꯕꯨ ꯊꯝꯈꯤꯕꯅꯤ ꯁꯩꯇꯥꯟꯒꯤ ꯀꯣꯅꯨꯡ ꯑꯣꯏꯔꯤꯕꯅꯤ ꯖꯃꯤꯟꯗꯕꯨ ꯊꯝꯈꯤꯕꯅꯤ ꯁꯩꯇꯥꯟꯒꯤ ꯀꯣꯅꯨꯡ ꯑꯣꯏꯔꯤꯕꯅꯤ ꯍꯥꯏ ꯍꯥꯏ ꯄꯨꯛꯅꯤꯡ ꯑꯄꯪꯕ ꯇꯥꯎꯗꯨꯅ ꯂꯩꯔꯦ ꯑꯩꯗꯤ ꯂꯦꯞꯄ ꯅꯥꯏꯗ꯭ꯔꯕ ꯏꯁꯤꯡꯗ ꯇꯤꯟꯗꯨꯅ ꯃꯥꯡꯂꯅꯤ ꯑꯩꯍꯥꯛꯇꯤ ꯍꯥꯏ ꯍꯥꯏ ꯄꯨꯛꯅꯤꯡ ꯑꯄꯪꯕ ꯀꯣꯅꯨꯡꯗꯨꯗꯒꯤ ꯍꯧꯔꯛꯄꯅꯤ ꯄꯥꯛ ꯆꯥꯎꯔꯕ ꯗꯔꯤꯌꯥꯅꯤ ꯀꯣꯅꯨꯡꯗꯨꯗꯒꯤ ꯍꯧꯔꯛꯄꯅꯤ ꯄꯥꯛ ꯆꯥꯎꯔꯕ ꯗꯔꯤꯌꯥꯅꯤ ꯋꯥꯈꯜ ꯑꯃꯕꯨ ꯐꯥꯔꯒ ꯄꯨꯛꯅꯤꯡ ꯅꯪꯕꯨ ꯂꯥꯟꯖꯧ ꯋꯥꯈꯜ ꯑꯃꯕꯨ ꯐꯥꯔꯒ ꯄꯨꯛꯅꯤꯡ ꯅꯪꯕꯨ ꯂꯥꯟꯖꯧ ꯍꯥꯏ ꯍꯥꯏ ꯄꯨꯛꯅꯤꯡ ꯑꯄꯪꯕ ꯇꯥꯎꯗꯨꯅ ꯂꯩꯔꯦ ꯑꯩꯗꯤ ꯂꯦꯞꯄ ꯅꯥꯏꯗ꯭ꯔꯕ ꯏꯁꯤꯡꯗ ꯇꯤꯟꯗꯨꯅ ꯃꯥꯡꯂꯅꯤ ꯑꯩꯍꯥꯛꯇꯤ ꯍꯥꯏ ꯍꯥꯏ ꯄꯨꯛꯅꯤꯡ ꯑꯄꯪꯕ ꯄꯨꯛꯅꯤꯡ ꯅꯪꯅ ꯀꯗꯣꯝꯗ ꯋꯥꯈꯜ ꯑꯃꯅ ꯄꯨꯔꯤꯗꯣ ꯄꯨꯛꯅꯤꯡ ꯅꯪꯅ ꯀꯗꯣꯝꯗ ꯋꯥꯈꯜ ꯑꯃꯅ ꯄꯨꯔꯤꯗꯣ ꯃꯥꯏꯀꯩ ꯁꯂꯥꯏ ꯈꯪꯗꯅ ꯄꯨꯛꯅꯤꯡ ꯅꯪꯗꯤ ꯄꯥꯏꯔꯤꯗꯣ ꯃꯥꯏꯀꯩ ꯁꯂꯥꯏ ꯈꯪꯗꯅ ꯄꯨꯛꯅꯤꯡ ꯅꯪꯗꯤ ꯄꯥꯏꯔꯤꯗೋ ꯍꯥꯏ ꯍꯥꯏ ꯄꯨꯛꯅꯤꯡ ꯑꯄꯪꯕ ꯇꯥꯎꯗꯨꯅ ꯂꯩꯔꯦ ꯑꯩꯗꯤ ꯂꯦꯞꯄ ꯅꯥꯏꯗ꯭ꯔꯕ ꯏꯁꯤꯡꯗ ꯇꯤꯟꯗꯨꯅ ꯃꯥꯡꯂꯅꯤ ꯑꯩꯍꯥꯛꯇꯤ ꯍꯥꯏ ꯍꯥꯏ ꯄꯨꯛꯅꯤꯡ ꯑꯄꯪꯕ ꯋꯥꯈꯜ ꯑꯃꯗꯤ ꯅꯨꯄꯤꯅꯤ ꯄꯨꯛꯅꯤꯡ ꯃꯥꯅꯅꯤ ꯄꯥꯅꯤ ꯋꯥꯈꯜ ꯑꯃꯗꯤ ꯅꯨꯄꯤꯅꯤ ꯄꯨꯛꯅꯤꯡ ꯃꯥꯅꯅꯤ ꯄꯥꯅꯤ ꯑꯗꯝꯕ ꯍꯋꯥꯅ ꯄꯨꯔꯛꯄꯒꯨꯝ ꯋꯥꯈꯜꯅ ꯄꯨꯛꯅꯤꯡꯕꯨ ꯄꯨꯈꯤꯅꯤꯀꯣ ꯑꯗꯝꯕ ꯍꯋꯥꯅ ꯄꯨꯔꯛꯄꯒꯨꯝ ꯋꯥꯈꯜꯅ ꯄꯨꯛꯅꯤꯡꯕꯨ ꯄꯨꯈꯤꯅꯤꯀꯣ ꯍꯥꯏ ꯍꯥꯏ ꯄꯨꯛꯅꯤꯡ ꯑꯄꯪꯕ ꯇꯥꯎꯗꯨꯅ ꯂꯩꯔꯦ ꯑꯩꯗꯤ ꯂꯦꯞꯄ ꯅꯥꯏꯗ꯭ꯔꯕ ꯏꯁꯤꯡꯗ ꯇꯤꯟꯗꯨꯅ ꯃꯥꯡꯂꯅꯤ ꯑꯩꯍꯥꯛꯇꯤ ꯍꯥꯏ ꯍꯥꯏ ꯄꯨꯛꯅꯤꯡ ꯑꯄꯪꯕ
apangba, ay hay puning apangba.